ꯑꯩꯗꯤ ꯑꯩꯒꯤ ꯏꯃꯥꯒꯤ ꯃꯃꯧ ꯑꯣꯏꯍꯟꯒꯦꯅ ꯅꯪ ꯊꯃꯣꯏ ꯁꯦꯡꯅ ꯑꯩ ꯅꯪꯒꯤ ꯅꯈꯨꯠꯇꯣ ꯄꯤꯔꯛꯑꯣ꯫ ꯑꯩ ꯍꯧꯖꯤꯛ ꯁꯦ ꯁꯤꯟꯅꯖꯔꯒꯦꯅꯦ꯫ ꯙꯞ ꯇꯧꯔꯒ ꯍꯥꯏꯔꯛꯄꯁꯤꯗꯤ ꯈꯤꯇꯪ ꯀꯤꯌꯦ꯫ ꯀꯩꯅꯣꯅꯤ, ꯅꯪꯕꯨ ꯄꯥꯝꯖꯅ ꯄꯥꯝꯖꯅ ꯙꯞ ꯇꯧꯍꯧꯗ꯭ꯔꯕꯗꯤ ꯑꯩ ꯃꯤ ꯀꯩꯅꯣꯝ ꯍꯥꯠꯇꯣꯛꯈ꯭ꯔꯗꯤ ꯀꯃꯥꯏꯅ ꯇꯧꯕ? ꯁꯦ, ꯑꯩ ꯅꯅꯥꯛꯇ ꯐꯝꯃꯁꯤꯕꯣ ꯊꯥꯖꯗ꯭ꯔꯤꯕ꯭ꯔꯣ ꯍꯥꯏꯔꯤꯁꯤꯕꯣ? ꯀꯦ, ꯀꯦ꯫ ꯑꯗꯨ ꯑꯣꯏꯇꯥꯔꯒꯗꯤ ꯑꯩꯅ ꯅꯪꯒꯤ ꯃꯔꯨꯁꯦ ꯗꯨꯛꯁ ꯍꯥꯏꯔꯒ ꯍꯥꯞꯄꯦꯀꯣ꯫ ꯑꯩꯁꯨ ꯅꯨꯡꯁꯤꯅ ꯇꯨꯡꯁ ꯍꯥꯏꯔ ꯂꯧꯖꯔꯦꯀꯣ꯫ Okay, okay. ꯍꯧꯔꯣ, ꯍꯧꯔꯣ, ꯍꯧꯔꯣ꯫ ꯊꯦꯡꯕ ꯌꯥꯗꯦ, ꯊꯦꯡꯕ ꯌꯥꯗꯦ, ꯍꯧꯔꯣ꯫ ꯁꯣꯝꯗ ꯂꯥꯎ, ꯁꯣꯝꯗ ꯂꯥꯎ꯫ ꯔꯥꯎꯟ ꯑꯃ ꯆꯠꯂꯨꯀꯣ, ꯃꯌꯥꯝꯅ ꯌꯦꯡꯅꯕ ꯔꯥꯎꯟ꯫ ꯆꯠꯂꯨ, ꯆꯠꯂꯨ, ꯃꯔꯤ ꯆꯠꯂꯨ, ꯃꯔꯤ ꯆꯠꯂꯨ꯫ ꯑꯣꯟꯊꯣꯛꯅꯕꯨ ꯏꯀꯥꯏꯖꯈ꯭ꯔꯦꯗꯀꯣ꯫ ꯀꯔꯤꯒꯨꯝꯕ ꯑꯝꯇꯪꯒ ꯅꯤꯡꯁꯤꯡꯖꯒꯦ, ꯑꯩꯈꯣꯏ ꯂꯤꯀꯣꯟꯁꯦ ꯁꯥꯟꯅꯕꯗꯤ ꯍꯧꯖꯔꯦ꯫ ꯆꯥꯏꯀꯣ, ꯃꯤꯅꯝ ꯆꯥꯏ, ꯃꯤꯅꯝ ꯆꯥꯏ꯫ ꯃꯥꯒꯤ ꯑꯍꯩꯕ ꯑꯃ ꯎꯠꯍꯜꯂꯨ꯫ ꯍꯩꯃꯥ, ꯁꯨꯃꯥꯏꯅ ꯏꯟꯗꯣꯟ ꯇꯧꯔꯁꯤ꯫ ꯏꯕꯦꯝꯃ꯫ ꯃꯥꯒꯤ ꯑꯍꯩꯕ ꯍꯥꯏꯔꯒꯗꯤ ꯗꯥꯏꯂꯣꯛ ꯑꯣꯏꯅ ꯇꯧꯍꯜꯂꯁꯤ꯫ ꯗꯥꯏꯂꯣꯛ ꯑꯣꯏꯅ ꯇꯧꯍꯜꯂꯁꯤ꯫ ꯗꯥꯏꯂꯣꯛ ꯑꯣꯏꯅ ꯇꯧꯍꯜꯂꯁꯤ꯫ ꯃꯌꯥꯝꯅ ꯌꯥꯔꯦꯀꯣ? ꯌꯥꯔꯦ, ꯌꯥꯔꯦ, ꯌꯥꯔꯦ꯫ ꯇꯧꯔꯣ, ꯇꯧꯔꯣ, ꯇꯧꯔꯣ꯫ ꯇꯧꯔꯣ, ꯇꯧꯔꯣ꯫ ꯀꯔꯤꯅꯣꯅꯦ? ꯅꯣꯏꯅ ꯂꯤꯀꯣꯟ ꯁꯥꯟꯅꯕꯅꯦ ꯂꯥꯛꯑꯒ ꯑꯗꯨ ꯌꯥꯝꯅ ꯊꯦꯡꯅ ꯂꯥꯛꯏꯗꯨꯕꯣ? ꯀꯔꯤ ꯄꯥꯈꯪꯁꯤꯡꯅꯣ ꯈꯪꯗꯦꯅꯦ꯫ ꯉꯁꯥꯏꯗꯒꯤ ꯅꯨꯄꯤꯁꯤꯡꯁꯤꯅ ꯀꯌꯥꯗ ꯋꯥꯅ ꯉꯥꯏꯔꯤꯕ꯫ ꯃꯦꯀꯞꯁꯤꯡꯁꯤꯁꯨ ꯂꯣꯏꯅ ꯃꯜꯂꯛꯀꯗꯣꯔꯦ꯫ ꯁꯤ ꯀꯅꯥꯒꯤ ꯃꯔꯥꯜꯅꯣꯕ? ꯍꯌꯦꯡꯒꯤ ꯇꯧꯒꯅꯨꯀꯣ꯫ ꯂꯣꯏꯁꯤꯟꯖꯔꯒꯦ꯫ ꯌꯥꯔꯦ, ꯌꯥꯔꯦ꯫ ꯈꯨꯜꯂꯒ ꯄꯤꯔꯣ꯫ ꯍꯩꯔꯨꯅꯨ ꯏꯇꯥ, ꯀꯥꯏꯅꯔꯒ ꯋꯥꯕꯅꯤ, ꯇꯨꯝꯗꯅ ꯃꯪ ꯃꯪꯕꯅꯤ, ꯅꯨꯡꯁꯤ ꯋꯥꯈꯜꯗ ꯉꯥꯎꯕꯅꯤ꯫ ꯑꯗꯨꯅꯅꯦ ꯏꯇꯥ, ꯅꯪꯗꯤ ꯅꯨꯡꯁꯤ ꯋꯥꯈꯜ ꯈꯟꯗ꯭ꯔꯤꯉꯩꯗ ꯅꯇꯥ ꯑꯩꯈꯣꯏꯒ ꯂꯤꯀꯣꯟ ꯁꯥꯟꯅꯔꯤꯕꯅꯤꯅ ꯂꯤꯀꯣꯟ ꯃꯔꯨꯁꯦ ꯏꯇꯥꯒꯤ ꯈꯨꯠꯇ ꯑꯃꯨꯛ ꯁꯤꯟꯅꯖꯔꯒꯦꯀꯣ ꯏꯇꯥ꯫ ꯅꯨꯡꯁꯤꯔꯕꯤ ꯏꯇꯥꯅ ꯄꯤꯔꯛꯄ ꯂꯤꯀꯣꯟ ꯃꯔꯨꯁꯦ ꯅꯇꯥ ꯑꯩꯅ ꯅꯨꯡꯁꯤꯅ ꯂꯧꯔꯕꯅꯤꯀꯣ꯫ ꯄꯤꯔꯒꯦꯀꯣ ꯏꯇꯥ꯫ ꯇꯨꯛ꯫ ꯁꯛꯍꯦꯟꯕꯤꯅ ꯑꯩꯉꯣꯟꯗ ꯂꯤꯀꯣꯟ ꯃꯔꯨꯁꯦ ꯁꯤꯟꯅꯕꯤꯔꯕꯅꯤꯅ ꯃꯌꯥꯝ ꯃꯃꯥꯡꯗ ꯑꯩ ꯄꯟꯁꯥ ꯊꯣꯛꯅꯕ ꯂꯪꯖꯔꯒꯦꯀꯣ꯫ ꯄꯟꯁꯥ꯫ ꯂꯣꯏꯅ꯫ ꯀꯌꯥ ꯊꯣꯛꯏ? ꯀꯌꯥ ꯊꯣꯛꯏ? ꯑꯍꯨꯝ꯫ ꯑꯍꯨꯝ ꯊꯣꯛꯏ꯫ ꯃꯔꯤ ꯊꯣꯛꯑꯦ, ꯃꯔꯤ꯫